ꯀꯔꯝꯕ ꯃꯤꯅꯣ ꯁꯤꯁꯤꯕꯨ? ꯍꯥ? Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯅꯣꯡ ꯆꯨꯕꯁꯨ ꯂꯦꯞꯇꯦ ꯀꯣ꯫ ꯑꯗꯨꯅ ꯉꯁꯤꯁꯨ ꯁꯥꯟꯅꯕ ꯆꯠꯇ꯭ꯔꯦ꯫ ꯉꯁꯤꯅ ꯑꯃꯨꯛ ꯅꯤꯡꯖꯨꯁꯦ ꯈꯔ ꯈꯔ ꯅꯥꯏ ꯅꯥꯏ ꯇꯧꯕꯀꯣ꯫ ꯑꯗꯒꯤ ꯅꯣꯡꯅꯒ ꯆꯨꯔꯛꯄꯒ ꯇꯟꯗꯅ ꯑꯗꯨꯝ ꯆꯠꯇ꯭ꯔꯦ꯫ ꯑꯁ, ꯄꯣꯛꯏꯍꯦ꯫ ꯑꯗꯨꯅ ꯉꯁꯤꯗꯤ ꯀ꯭ꯂꯥꯁ ꯑꯃꯠꯇꯁꯨ ꯂꯧꯔꯨꯈꯤꯒꯦ, ꯁ꯭ꯀꯨꯜꯗ ꯆꯠꯂꯨꯈꯤꯒꯦ꯫ 9:30 ꯅꯪꯅꯅꯕ꯫ ꯍꯧꯖꯤꯛ ꯄꯨꯡ 9 ꯇꯥꯒꯗꯧꯔꯦꯕꯀꯣ꯫ ꯑꯗꯨꯅ ꯆꯥ ꯒ꯭ꯂꯥꯁ ꯑꯃ ꯊꯛꯑꯒ, ꯆꯥꯛꯇꯤ ꯍꯣꯔꯦꯟ ꯍꯜꯂꯛꯑꯒ ꯆꯥꯗꯧꯔꯤꯕꯅꯤꯅ ꯀꯩꯝꯇ, ꯑꯆꯥꯄꯣꯠꯀꯨꯝꯕꯗꯤ ꯀꯩꯁꯨꯝꯇ ꯆꯥꯅꯤꯡꯕ ꯄꯣꯛꯇ꯭ꯔꯦ꯫ ꯄꯣꯛꯑꯦ꯫ ꯑꯁ! ꯅꯣꯡꯁꯨ ꯆꯨꯕ ꯂꯦꯞꯇꯦ꯫ ꯑꯗꯨꯅ ꯀ꯭ꯂꯥꯁ ꯑꯃꯠꯇ ꯂꯧꯔꯨꯈꯤꯒꯦ꯫ ꯑꯩꯈꯣꯏ ꯁ꯭ꯀꯨꯜꯒꯤ ꯑꯦꯛꯖꯥꯝꯁꯨ ꯍꯧꯗ꯭ꯔꯣꯅꯦꯕꯀꯣ꯫ ꯉꯔꯥꯡꯗꯤ ꯒꯥꯔꯤꯁꯤꯃ ꯁꯨꯡꯊꯧ ꯊꯧꯗꯣꯛꯇꯔꯦ꯫ ꯅꯣꯡꯗꯤ ꯐꯖꯅ ꯍꯩꯊꯔꯦꯍꯦ꯫ ꯍꯥꯡꯒꯗꯕ ꯅꯣꯡ ꯈꯨꯆꯨ ꯅꯠꯇꯦꯕ ꯁꯤꯁꯦ꯫ ꯊꯤꯂꯤ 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 ꯊꯤꯂꯤꯅ ꯉꯔꯥꯡꯗꯒꯤ ꯑꯗꯨꯝ ꯇꯧꯔꯤꯁꯦ꯫ ꯁꯨꯡꯂꯦꯞꯄꯨ ꯂꯦꯞꯇꯦꯅꯦ꯫ ꯑꯗꯨꯕꯨ ꯍꯛꯆꯥꯡꯁꯦ ꯏꯊꯟ ꯊꯟꯒꯠꯄꯣꯏ ꯇꯧꯏꯀꯣ, ꯕꯦꯗꯃꯤꯟꯇꯟ ꯅꯣꯡ ꯅꯤꯅꯤ ꯁꯥꯟꯅꯕ ꯆꯠꯍꯧꯗꯕꯁꯦ꯫ ꯑꯗꯨꯅ ꯑꯩ ꯍꯌꯦꯡꯗꯤ ꯁꯣꯏꯗꯅꯒꯤ ꯆꯠꯇꯕ ꯌꯥꯗ꯭ꯔꯦ꯫ ꯆꯥꯁꯜꯂꯤꯁꯤꯒ ꯀꯣ, ꯅꯍꯥꯟ ꯎꯁꯣꯞ ꯆꯥꯁꯜꯂ ꯃꯇꯨꯡꯗꯒꯤ ꯆꯠꯂꯛꯇ꯭ꯔꯤꯅꯤꯅ, ꯉꯔꯥꯡꯁꯨ ꯑꯃꯨꯛ ꯆꯥꯁꯜꯂꯦ, ꯍꯌꯦꯡꯁꯨ ꯑꯃꯨꯛ ꯆꯥꯁꯜꯂꯨꯗꯣꯔꯤ꯫ ꯍꯣꯔꯦꯟ ꯌꯨꯝ ꯍꯜꯂꯛꯑꯒ ꯐꯖꯩ, ꯊꯧꯖꯅꯧ, ꯊꯧꯖꯅꯧ, ꯅꯣꯏ ꯃꯁꯦꯟ ꯊꯧꯖꯅꯧꯀꯣ꯫ ꯊꯧꯖꯜꯂꯣ, ꯅꯪꯁꯨ ꯊꯧꯖꯜꯂꯣ, ꯑꯩꯁꯨ ꯊꯧꯖꯟꯒꯦ꯫ ꯊꯧꯔꯣ, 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 ꯊꯧꯔꯣ꯫ ꯅꯣꯡ ꯇꯥꯔꯗꯤ ꯇ꯭ꯔꯥꯐꯤꯛ ꯃꯦꯟꯁꯨ ꯂꯩꯔꯝꯗ꯭ꯔꯦ꯫ ꯅꯣꯡ ꯊꯨꯞꯐꯝ ꯂꯩꯇꯕꯅꯤꯅꯕꯀꯣ ꯃꯣꯏꯒꯤꯗꯤ꯫ ꯉꯁꯥꯏꯁꯨ ꯏꯃꯥꯟꯅꯕꯒꯤ ꯃꯤꯁ ꯀꯣꯜ ꯂꯩ ꯂꯩꯔꯝꯃꯦ꯫ ꯑꯩꯁꯦ ꯉꯁꯥꯏ ꯍꯧꯗꯤ ꯍꯧꯒꯠꯂꯦꯕꯀꯣ, ꯑꯩ ꯑꯦꯂꯥꯔꯝ ꯈꯤꯡꯉꯀꯥꯟꯗ꯫ ꯑꯗꯨꯗ ꯅꯤꯡꯖꯨꯁꯦ ꯈꯔ ꯈꯔ ꯅꯥꯔꯤ ꯅꯥꯔꯤ ꯇꯧ ꯂꯩꯔꯝꯕ꯫ ꯑꯗ ꯆꯠꯂꯔꯣꯏꯗ, ꯅꯣꯡꯅꯒ ꯆꯨꯕꯒ ꯇꯟꯖꯜꯂꯛꯄꯒꯅ ꯑꯗꯨꯃꯥꯏꯅ ꯆꯠꯇꯕꯅꯤꯗ꯫ ꯅꯤꯡꯊꯤꯖꯅ ꯅꯥꯔꯝꯗ꯭ꯔꯒꯗꯤ ꯑꯩꯗꯤ ꯆꯠꯂꯝꯕꯁꯨ ꯌꯥꯏꯕꯀꯣ꯫ ꯑꯗꯨꯅ ꯏꯃꯥꯟꯅꯕ ꯐꯣꯟ ꯇꯧꯔꯛꯑꯝꯕꯗꯣ ꯃꯤꯁ ꯀꯣꯜ ꯂꯩꯔꯝꯃꯦ, ꯑꯩꯁꯨ ꯀꯣꯜ ꯕꯦꯛ ꯇꯧꯗꯦ꯫ ꯃꯥꯁꯨ ꯂꯥꯛꯀꯗ꯭ꯔꯅ ꯍꯪꯉꯛꯄ ꯑꯣꯏꯔꯝꯒꯅꯦꯕ꯫ 5:30 ꯇꯥꯔꯝꯗꯥꯏꯗ ꯃꯤꯁ ꯀꯣꯜ ꯂꯩ ꯂꯩꯔꯝꯃꯦꯕꯀꯣ, ꯑꯩꯅ ꯇꯨꯝ ꯍꯧꯒꯠꯂꯛꯄ ꯀꯥꯟꯗ꯫ ꯑꯗꯨꯅ ꯑꯩꯅ ꯍꯥꯏꯁꯤꯅ, ꯍꯌꯦꯡꯗꯤ ꯁꯣꯏꯗꯅꯀꯤ ꯆꯠꯇꯕ ꯌꯥꯗ꯭ꯔꯦ꯫ ꯄꯨꯛꯁꯦ ꯏꯊꯟ ꯊꯟꯒꯠꯄ ꯑꯣꯏꯅ ꯇꯧꯔꯦꯕꯀꯣ, ꯅꯍꯥꯟꯈꯩꯗꯤ ꯈꯔ ꯌꯥꯡꯕꯅꯦ꯫ ꯑꯁ, ꯑꯩ ꯉꯁꯥꯏ ꯄꯨꯡ 10:10ꯗ ꯀ꯭ꯂꯥꯁ ꯂꯣꯏꯔꯒ ꯑꯩ ꯂꯥꯛꯀꯦ, ꯑꯗꯨꯒ ꯑꯩ ꯅꯨꯄꯤ ꯊꯤꯟꯕꯤꯒꯦꯅ ꯍꯥꯏꯕꯅꯦꯕꯀꯣ꯫ ꯁꯣꯝꯗ ꯑꯃꯨꯛ ꯉꯥꯏꯍꯥꯛ ꯑꯃꯨꯛ ꯋꯥꯔꯤ ꯑꯃꯨꯛ ꯁꯥꯟꯅ ꯂꯩꯔꯨꯔꯕꯀꯣ꯫ ꯑꯗꯨꯒꯤ ꯊꯦꯡꯈ꯭ꯔꯦ, ꯍꯧꯖꯤꯛ 11:45 ꯇꯥꯈ꯭ꯔꯦ꯫ ꯑꯗꯨꯅ ꯑꯩ ꯒꯥꯔꯤ ꯈꯥꯝꯗꯕꯤꯗ ꯑꯩ ꯅꯨꯄꯤ ꯑꯃꯨꯛ ꯊꯥꯗꯕꯤꯔꯨꯈꯤꯒꯦ꯫ ꯃꯥꯁꯨ ꯉꯔꯥꯡꯅ ꯁꯣꯔꯥꯠ ꯆꯠꯂꯦ, ꯃꯥꯁꯨ ꯊꯕꯛ ꯌꯥꯝꯅ ꯌꯥꯝꯃꯦ ꯍꯥꯏꯕꯅꯦꯕ ꯑꯣꯐꯤꯁꯇ꯫ ꯑꯗꯨꯕꯨ ꯉꯁꯤꯒꯤ ꯋꯦꯗꯔꯁꯤꯗꯤꯀꯣ, ꯉꯁꯤꯒꯤ ꯋꯦꯗꯔꯁꯤꯗꯤ ꯌꯥꯝ ꯊꯤꯅ ꯐꯖꯗꯣꯔꯤ꯫ ꯑꯗꯨꯅ ꯆꯥꯛ ꯇꯞꯇꯥꯏ ꯆꯥꯁꯤꯜꯂꯒ ꯐꯤꯖꯣꯝ ꯆꯤꯡꯁꯤꯜꯂꯒ ꯇꯨꯝꯃꯒ ꯂꯩꯕ ꯇꯥꯕꯅꯤ꯫ ꯌꯨꯝꯗ ꯌꯧꯔꯛꯑꯦ꯫ ꯃꯩ ꯃꯨꯠꯂꯝꯃꯦꯅ ꯍꯥꯏꯒꯦ ꯇꯧꯕꯒ ꯃꯩ ꯂꯥꯛꯑꯦꯕꯀꯣ꯫ ꯃꯩꯕꯨꯗꯤ ꯉꯔꯥꯡꯒꯤ ꯚꯤꯗꯤꯑꯣꯗꯣ ꯑꯩꯗꯤ ꯑꯞꯂꯣꯗ ꯇꯧꯔꯒꯨꯝꯁꯦꯅ ꯈꯜꯂꯝꯃꯦ, ꯉꯔꯥꯡ ꯃꯩ ꯃꯨꯠꯄꯗꯨꯗ꯫ ꯑꯗꯨꯗ ꯑꯩꯁꯦ ꯅꯤꯡꯁꯤꯡꯉꯛꯑꯕ, ꯑꯩꯈꯣꯏꯗꯤ ꯖꯦꯅꯦꯔꯦꯇꯔꯁꯨ ꯊꯥꯎꯁꯨ ꯌꯥꯎꯗ꯭ꯔꯦꯕꯀꯣ ꯉꯔꯥꯡꯁꯦ꯫ ꯑꯗꯨꯅ ꯔꯥꯍꯨꯜ ꯍꯣꯏꯗ ꯆꯠꯂꯒ, ꯃꯣꯏꯒꯤꯗꯤ ꯏꯟꯚꯔꯇꯔ ꯂꯩꯕꯅꯤꯅ ꯏꯟꯚꯔꯇꯔ ꯇꯧꯔꯒ ꯃꯥꯒꯤ ꯏꯟꯇꯔꯅꯦꯠ ꯕ꯭ꯔꯣꯗꯕꯦꯟꯗꯒꯤ ꯑꯗꯨꯃꯥꯏꯅ ꯑꯞꯂꯣꯗ ꯇꯧꯔꯛꯏꯅꯦꯕꯀꯣ꯫ ꯑꯗꯨꯒ ꯃꯩꯁꯨ ꯑꯗꯨꯝ ꯇꯨꯡꯗ ꯃꯥꯡꯗ ꯄꯨꯡ 9 ꯁ꯭ꯋꯥꯏꯗ ꯑꯗꯨꯝ ꯂꯥꯛꯑꯦꯕꯀꯣ꯫ ꯉꯔꯥꯡꯗꯤ ꯂꯥꯛꯑꯔꯣꯏ, ꯁꯦꯝꯃꯔꯣꯏ, ꯅꯣꯡ ꯆꯨꯕꯅꯤꯅꯅ ꯍꯥꯏꯔꯛꯄꯗꯒꯤ꯫ ꯑꯗꯨꯕꯨ ꯍꯧꯖꯤꯛ ꯃꯩ ꯂꯥꯛꯑꯦ, ꯌꯥꯝ ꯐꯔꯦ꯫ ꯆꯥꯛ ꯆꯥꯒꯦꯅ ꯇꯧꯕꯅꯦ, ꯑꯗꯨ ꯆꯥꯛꯁꯦ ꯑꯩꯒꯤ ꯀꯥꯝꯍꯧꯔꯤ꯫ ꯏꯆꯥꯅꯨꯄꯥꯁꯨ ꯂꯩꯔꯝꯗ꯭ꯔꯦ꯫ ꯆꯥꯛ ꯆꯥꯔ ꯀꯗꯥꯏꯗ ꯆꯠꯈ꯭ꯔꯕꯅꯣ? ꯆꯠꯂꯝꯃꯅꯤ꯫ ꯍꯣꯔꯦꯟ ꯐꯣꯟ ꯇꯧꯕ, ꯃꯥ ꯐꯣꯟ ꯑꯃ ꯄꯥꯏꯈꯤꯕꯅꯤ꯫ ꯌꯥꯔꯕ ꯃꯦꯝ? ꯍꯣꯏ, ꯌꯥꯏ꯫ ꯅꯪꯒꯤ ꯔꯦꯗꯤꯑꯣꯗꯣ ꯀꯜꯂꯤꯗ꯫ ꯏꯟꯖꯥꯡꯁꯦ ꯑꯝꯇ ꯈꯥꯏꯗꯣꯛꯄꯤꯔꯣꯁꯦ, ꯑꯩ ꯆꯥꯐꯝ ꯂꯥꯛꯐꯝ ꯈꯪꯉꯔꯣꯏ꯫ ꯃꯣꯏ ꯆꯥꯗꯕ ꯀꯅꯥ ꯀꯅꯥꯒꯤꯅꯣ ꯈꯥꯏꯗꯣꯛꯄꯤꯔꯣꯁꯦ꯫ ꯑꯩꯒꯤ ꯁꯨꯝ ꯊꯝꯕꯤꯔꯝꯃꯣ꯫ ꯑꯗꯨꯅ ꯉꯔꯥꯡꯒꯤ ꯌꯦꯟ ꯊꯣꯡꯕꯒꯅꯤ ꯆꯥꯗꯣꯏꯁꯦ, ꯇꯤꯜꯍꯧ ꯈꯤꯇ ꯁꯣꯏꯒꯦ꯫ ꯃꯥꯒꯤ ꯂꯧꯖꯍꯧꯔꯦ, ꯑꯩ ꯇꯥꯏ ꯍꯩꯇꯦ꯫ ꯅꯣꯡꯁꯨ ꯁꯨꯡꯂꯦꯞ ꯂꯦꯞꯇꯦꯍꯦ꯫ ꯍꯧꯖꯤꯛꯅ ꯑꯃꯨꯛ ꯅꯣꯡꯁꯨ ꯑꯃꯨꯛ ꯀꯟꯖꯜꯂꯛꯑꯦ꯫ ꯉꯔꯥꯡꯗꯒꯤꯀꯣ ꯇꯦ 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 ꯇꯦꯅꯀꯣ ꯊꯤꯂꯤ ꯊꯤꯂꯤꯅ ꯑꯗꯨꯝ ꯆꯨꯗꯅ ꯂꯩꯔꯦꯕ꯫ ꯑꯩꯈꯣꯏꯁꯨ ꯊꯤ ꯀꯜꯂꯦ ꯍꯧꯖꯤꯛ꯫ ꯍꯧꯖꯤꯛꯇꯤ ꯅꯣꯡꯁꯤ ꯆꯨꯕꯅꯤꯅꯕꯀꯣ, ꯒꯥꯔꯤꯁꯨ ꯇ꯭ꯔꯥꯐꯤꯛ ꯖꯥꯝ ꯌꯥꯝ ꯑꯣꯏꯌꯦ꯫ ꯑꯗꯨꯗ ꯄꯨꯡ 3 ꯈꯔ ꯍꯦꯜꯂꯝꯗꯧ ꯃꯥꯜꯂꯦ꯫ ꯑꯩ ꯅꯨꯄꯤ ꯂꯧꯕꯤꯔꯨꯒꯦꯅ ꯑꯩꯗꯤ ꯃꯄꯥꯟꯗ ꯉꯥꯏꯔꯤꯕ, ꯀꯩꯒꯤꯅꯣꯗꯣ ꯂꯩꯔꯤꯅꯦꯕꯀꯣ꯫ ꯑꯩꯈꯣꯏ ꯕꯥ ꯑꯩꯒꯤ ꯒꯥꯔꯤ ꯄꯨꯔꯒ ꯉꯁꯥꯏ ꯄꯨꯡ 11:30 ꯑꯗꯨꯋꯥꯏꯗ ꯍꯥꯏꯗꯤ ꯑꯣꯏꯅꯥꯝꯗ ꯀꯦꯁ ꯆꯠꯈꯤꯕꯅꯦꯕꯀꯣ꯫ ꯑꯗꯣ ꯐꯣꯟꯗꯤ ꯄꯥꯎ ꯐꯥꯎꯅꯔꯦ ꯏꯕꯥꯅꯤ, ꯃꯥ ꯍꯥꯏꯒꯠꯂꯦꯅ ꯍꯥꯏꯕ꯫ ꯑꯗꯨꯒꯤ ꯑꯩꯅ ꯃꯄꯥꯟꯗ ꯉꯥꯏꯔꯤ, ꯑꯩꯒꯤ ꯒꯥꯔꯤ ꯂꯥꯛꯄ ꯉꯥꯏꯔꯤ꯫ ꯑꯗꯨꯅ ꯁꯤꯗ ꯒꯥꯔꯤ ꯃꯌꯥꯝ ꯑꯃ ꯇꯔꯅꯤꯡ ꯂꯩꯔꯤꯁꯦ, ꯁꯤꯗ ꯃꯌꯥꯝ ꯑꯃ ꯂꯩꯔꯤꯁꯦ, ꯁꯤꯁꯦ ꯑꯦꯌꯥꯔꯄꯣꯔꯠꯇꯒꯤ ꯊꯣꯛꯂꯛꯄ ꯀꯥꯡꯕꯨꯗꯨꯅꯦꯕ ꯀꯣ꯫ ꯍꯥꯏꯗꯤ ꯑꯦꯌꯥꯔꯄꯣꯔꯠꯀꯤ ꯑꯦꯛꯖꯤꯠꯀꯤ ꯒꯦꯠ ꯃꯃꯥꯡꯗ ꯍꯥꯏꯗꯤ ꯗꯤꯚꯥꯏꯗꯔ ꯈꯥꯏꯔꯒ ꯑꯗꯨꯗ ꯊꯣꯛꯍꯟꯕꯗꯣ ꯊꯣꯛꯍꯟꯗ꯭ꯔꯕꯅꯤꯅ, ꯑꯗꯨꯅ ꯑꯩꯈꯣꯏ ꯁ꯭ꯋꯥꯏꯒꯤ ꯄꯣꯏꯟꯁꯦ, ꯍꯥꯏꯗꯤ ꯁꯣꯝꯗꯒꯤ ꯍꯥꯏꯒꯠꯂꯛꯄ ꯒꯥꯔꯤꯁꯨ ꯕ꯭ꯔꯦꯛ ꯐꯥꯗꯕꯤꯅꯦꯕ ꯇꯧꯔꯤꯁꯦꯕ, ꯈꯪꯕ꯭ꯔꯥ? ꯁꯣꯝꯗ ꯒꯥꯔꯤ ꯑꯃ ꯃꯃꯥꯏ ꯂꯩꯔꯦ ꯈꯪꯉꯗꯤ꯫ ꯑꯗꯨꯅ ꯑꯦꯛꯁꯤꯗꯦꯟ ꯄ꯭ꯔꯣꯟ ꯑꯣꯏꯕ ꯖꯒꯥꯁꯦ ꯌꯥꯝꯅ ꯑꯣꯏꯕ ꯍꯥꯏꯇꯥꯔꯦ꯫ ꯊꯣꯡꯖꯤꯜꯂꯨꯁꯤ ꯎꯔꯕ? ꯅꯪꯉꯔꯣꯏ ꯃꯇꯥꯒꯨꯝ꯫ ꯑꯗꯨꯅ ꯁ꯭ꯋꯥꯏꯒꯤ ꯖꯒꯥꯁꯦ ꯑꯩꯈꯣꯏꯗꯤ ꯐꯝꯕ ꯀꯥꯟꯗ ꯃꯤꯠ ꯅꯥ ꯁꯤꯡꯉꯒ ꯐꯝꯗꯗꯤ ꯌꯥꯗ꯭ꯔꯦ꯫ ꯃꯃꯥꯏ ꯂꯩꯔꯤꯕ ꯀꯥꯡꯕꯨꯗꯨꯁꯨ ꯑꯗꯨꯝ ꯊꯨꯅ, ꯍꯥꯏꯗꯤ ꯉꯥꯏꯉꯝꯗꯕ ꯑꯗꯨꯝ ꯌꯥꯎꯏ, ꯑꯗꯒꯤ ꯍꯥꯏꯒꯠꯂꯛꯄ ꯀꯥꯡꯕꯨꯗꯨꯁꯨ ꯉꯥꯏꯉꯝꯗꯕ ꯌꯥꯎꯋꯦꯕꯀꯣ꯫ ꯑꯗꯨꯅ ꯑꯦꯛꯁꯤꯗꯦꯟ ꯊꯣꯛꯅꯤꯡꯉꯥꯏꯒꯤ ꯆꯥꯟꯁꯦꯁꯁꯨ ꯌꯥꯝ ꯋꯥꯡꯉꯕ ꯍꯥꯏꯇꯥꯔꯦ꯫ ꯑꯥꯎ, ꯂꯥꯛꯑꯦ꯫ ꯑꯣ, ꯂꯥꯛꯑꯦ, ꯂꯥꯛꯑꯦ꯫ पिताजी आ गया। ꯇꯧꯔꯝꯅꯤ ꯈꯟꯕꯒ ꯇꯧꯈ꯭ꯔꯦ꯫ ꯁꯤ ꯉꯁꯥꯏꯗꯒꯤ ꯂꯩ ꯂꯩꯔꯦꯕꯀꯣ, ꯀꯩꯁꯥꯝꯄꯥꯠ ꯖꯪꯁꯟꯗꯅꯦꯕ꯫ ꯁꯤꯁꯦ ꯁꯣꯝꯗ ꯆꯠꯀꯗꯕ ꯄꯥꯔꯇꯤꯈꯩꯗꯣ, ꯆꯨꯝꯅ ꯆꯠꯀꯗꯕ ꯄꯥꯔꯇꯤꯗꯨꯅ ꯁꯣꯝꯒꯤ ꯂꯝꯕꯤꯁꯦ ꯊꯥꯆꯜꯂꯝꯃꯅꯦꯕ꯫ ꯇꯧꯕꯒ ꯈꯟꯕꯒꯕꯀꯣ, ꯁꯤꯒꯤ ꯀꯩꯁꯥꯝꯄꯥꯠꯀꯤ ꯖꯪꯁꯟꯁꯤꯃ ꯁꯤ ꯑꯗꯨꯝ ꯇꯧꯒꯜꯂꯕꯅꯦ꯫ ꯑꯗꯨꯅ ꯑꯩꯈꯣꯏꯒꯤ ꯑꯥꯒꯤ ꯅꯤꯇꯦꯄꯥꯛ ꯀꯩꯅꯣ ꯆꯨꯊꯦꯛꯀꯤꯗ ꯁꯣꯔꯣꯛꯇ ꯃꯌꯥꯏ ꯑꯃ ꯈꯥꯏꯕ ꯑꯃ ꯂꯩꯇꯥꯏ, ꯋꯥꯜ ꯃꯇꯦꯛ ꯑꯃ, ꯂꯝꯕꯤ ꯅꯥꯀꯟ ꯅꯥꯀꯟ ꯆꯠꯀꯗꯕ ꯃꯥꯏꯀꯩꯒꯤ ꯃꯇꯨꯡ ꯏꯟꯅ ꯃꯗꯨ ꯁ꯭ꯋꯥꯏꯗ ꯈꯥꯏꯕꯅ ꯐꯔꯕꯅꯦ꯫ ꯑꯗꯨꯝ ꯊꯤꯡꯖꯤꯜꯂꯒ ꯂꯩꯔꯝꯃꯅꯦꯕ꯫ ꯋꯥꯎ, ꯁꯤꯗ ꯒꯥꯔꯤ ꯑꯃ ꯈꯥꯝ ꯂꯩꯔꯝꯃꯦꯅꯦ꯫ ꯍꯥ? ꯀꯔꯝꯕ ꯃꯤꯅꯣ ꯁꯤꯁꯤꯕꯨ? ꯍꯥ? ꯍꯧꯖꯤꯛꯀꯤ ꯒꯥꯔꯤꯗꯨꯅꯅꯦꯕ ꯄꯜꯍꯜꯂꯤꯗꯣ꯫ ꯀꯣꯛꯇꯤꯀꯣ, ꯀꯣꯛꯇꯤ ꯐꯖꯅ ꯂꯩꯕꯖꯥꯠꯅꯤꯍꯦ꯫ ꯃꯁꯤꯒꯤ ꯇ꯭ꯔꯥꯐꯤꯛ ꯖꯥꯝꯁꯤꯗꯤ꯫ ꯁꯤꯗ ꯑꯃꯨꯛ ꯋꯥꯍꯟ ꯂꯩꯀꯥꯏ ꯐꯥꯎ ꯌꯧꯗ꯭ꯔꯤꯕꯀꯣ꯫ ꯌꯥꯝ ꯋꯥꯠꯂꯤ, ꯊꯕꯛ ꯌꯥꯝ ꯋꯥꯠꯂꯤ ꯁꯤꯁꯦ꯫ ꯇ꯭ꯔꯥꯐꯤꯛ ꯖꯥꯝ ꯑꯣꯏ ꯂꯩꯔꯦꯕ꯫ ꯁꯣꯝꯅ ꯈꯔ ꯐꯒꯗ꯭ꯔꯅ ꯑꯩꯁꯦ ꯈꯜꯂꯒ ꯃꯦꯟ ꯔꯣꯗꯇ ꯑꯣꯏꯅ ꯆꯠꯆꯒꯦꯅ ꯂꯥꯛꯏꯅꯦꯕꯀꯣ꯫ ꯁꯤꯅ ꯍꯦꯟꯅ ꯁꯥꯊꯤ ꯂꯩꯔꯝꯃꯦ꯫ ꯑꯗꯨꯅꯤ ꯁꯨꯝ ꯇꯦꯔꯥꯔꯣꯝꯗ ꯐꯥꯎꯖꯤꯜꯂꯒ ꯑꯣꯏꯅ ꯆꯠꯆꯔꯝꯒꯗꯕꯅꯤ꯫ ꯑꯩ ꯂꯨꯍꯣꯡ ꯈꯣꯡꯗꯣꯡꯕ ꯌꯥꯎꯕ ꯖꯥꯠꯂꯥ ꯈꯪꯗꯦꯅꯦ꯫ ꯃꯩ ꯅꯨꯡꯉꯥꯏꯇꯦ ꯍꯥꯏꯔꯕ ꯅꯣꯏ ꯐꯦꯟꯁꯦ? ꯀꯣꯝꯗ ꯆꯠꯈꯤꯁꯤꯒꯦ? ꯕꯖꯥꯔ ꯃꯅꯨꯡꯗꯗꯤ ꯆꯪꯒꯨꯝꯁꯦ꯫ ꯑꯁ, ꯇ꯭ꯔꯥꯐꯤꯛ ꯖꯥꯝ ꯑꯣꯏꯍꯧꯔꯦ꯫ ꯁꯣꯝꯗꯒꯤ ꯐꯥꯎꯕꯁꯨ ꯌꯥꯝꯅ ꯆꯤꯜꯂꯝꯗꯧ ꯃꯥꯜꯂꯤꯅꯦ꯫ ꯀꯣꯝꯗꯒꯤ ꯆꯠꯈꯤꯁꯤꯒꯦ? ꯎꯔꯤꯄꯣꯛꯂꯣꯝꯗꯒꯤ ꯆꯠꯈ꯭ꯔꯁꯤꯔꯥ? ꯕꯖꯥꯔ ꯃꯅꯨꯡꯗꯒꯤ ꯊꯧꯖꯤꯜꯂꯨꯕꯅꯤ꯫ ꯑꯁ, ꯀꯩꯁꯥꯝꯄꯥꯠ ꯃꯇꯣꯟꯗꯩꯅ ꯋꯥꯍꯟ ꯂꯩꯀꯥꯏ ꯇꯥꯅꯕ ꯍꯣꯠꯅꯕꯗ ꯃꯤꯅꯤꯠ 15 ꯍꯦꯟꯅ ꯆꯪꯉꯦ꯫ ꯅꯨꯡꯁꯥꯒꯗꯤ ꯊꯣꯛꯂꯛꯏ ꯁꯣꯝꯗ ꯄꯤꯠ ꯂꯥꯎꯅ꯫ ꯁꯤꯗ ꯁ꯭ꯄ꯭ꯔꯦ ꯀꯥꯞꯄꯤꯁꯦ꯫ ꯉꯁꯥꯏꯗꯒꯤ ꯍꯋꯥꯏꯖꯥꯔ ꯑꯀꯪꯕ ꯃꯅꯝ ꯅꯝ ꯂꯩꯔꯦꯕꯀꯣ꯫ ꯑꯩꯕꯨꯛꯇ ꯉꯁꯥꯏ ꯗ꯭ꯔꯦꯁ ꯁꯦꯠꯆꯜꯂꯒ ꯈꯣꯡꯎꯞ ꯇꯣꯡꯉ ꯆꯠꯄꯕꯨꯗ ꯈꯣꯡꯎꯞ ꯃꯅꯝꯁꯦ ꯅꯝꯃꯕꯅꯤ꯫ ꯑꯩꯒꯤ ꯈꯣꯡꯎꯞꯇꯒꯤꯔꯅ꯫ ꯑꯗꯨ ꯅꯠꯇꯦꯕ꯫ ꯑꯗꯨ ꯀꯗꯥꯏꯗꯒꯤꯅꯣ ꯈꯪꯗꯦ, ꯍꯋꯥꯏꯖꯥꯔ ꯑꯀꯪꯕ ꯃꯅꯝ ꯂꯩꯕ꯫ ꯀꯩꯅꯣꯁꯤꯅ ꯍꯦꯟꯅ ꯍꯥꯈ꯭ꯔꯦ ꯏꯕꯦꯝꯃ꯫ ꯅꯪꯒꯤ ꯁꯤ ꯄꯔꯐ꯭ꯌꯨꯝꯁꯤꯅ ꯍꯦꯟꯅ ꯍꯥꯈ꯭ꯔꯦ ꯑꯗꯨꯅꯤ꯫ ꯍꯋꯥꯏꯖꯥꯔ ꯃꯅꯝꯗꯨꯁꯨ ꯁꯤ ꯍꯥꯕꯅꯤ꯫ ꯑꯗꯨꯅ ꯏꯆꯥꯅꯨꯄꯥꯒ ꯑꯩꯒ ꯂꯥꯏꯔꯤꯛ ꯄꯥꯕ ꯂꯣꯏꯊꯣꯛꯑꯦ ꯀꯣ꯫ ꯑꯗꯨ ꯉꯁꯥꯏꯒꯤ ꯍꯋꯥꯏꯖꯥꯔ ꯑꯀꯪꯕ ꯃꯅꯝꯗꯣ, ꯍꯋꯥꯏꯖꯥꯔ ꯑꯀꯪꯕ ꯃꯅꯝ ꯑꯣꯏꯔꯝꯗ꯭ꯔꯦꯕ꯫ ꯑꯩꯈꯣꯏꯒꯤ ꯃꯈꯥꯗ ꯃꯈꯥꯗ ꯑꯩꯈꯣꯏꯒꯤ ꯌꯦꯟꯗꯣ, ꯃꯗꯨꯒꯤ ꯌꯦꯟ ꯃꯆꯤꯟꯖꯥꯛ ꯕꯣꯔꯥ ꯑꯃ ꯂꯩꯔꯛꯑꯒ ꯂꯩꯕꯅꯦꯕ, ꯃꯗꯨꯒꯤ ꯃꯅꯝ ꯑꯣꯏ ꯂꯩꯔꯝꯃꯦ ꯀꯣ꯫ ꯑꯩꯈꯣꯏꯗꯤ ꯀꯗꯥꯏꯗꯩꯅꯣ ꯍꯋꯥꯏꯖꯥꯔ ꯑꯀꯪꯕ ꯃꯅꯝꯅꯦꯅ ꯈꯜꯂꯨꯔꯦꯗꯅ, ꯑꯗꯨ ꯑꯣꯏꯔꯝꯗ꯭ꯔꯦ꯫ ꯑꯗꯣ ꯑꯩꯒꯤ ꯅꯤꯡꯖꯨꯁꯦ ꯑꯩ ꯈꯔ ꯈꯔ ꯅꯥꯔꯤ ꯅꯥꯔꯤ ꯇꯧꯋꯦ꯫ ꯑꯗꯨꯅ ꯍꯌꯦꯡ ꯑꯩꯅ ꯕꯦꯗꯃꯤꯟꯇꯟ ꯁꯥꯟꯅꯕ ꯆꯠꯀꯦꯅ ꯈꯜꯂꯤꯁꯦ, ꯁꯤꯁꯤꯅ ꯍꯌꯦꯡ ꯍꯧꯒꯠꯂꯛꯄꯗ ꯏꯐ ꯑꯦꯁ ꯏꯠ ꯏꯁ ꯑꯗꯨꯝ ꯅꯥꯔꯒ ꯂꯩꯔꯝꯃꯒꯗꯤ ꯆꯠꯀꯗꯕ ꯃꯥꯟꯗꯦ꯫ ꯑꯗꯨꯅ ꯃꯑꯣꯡ ꯌꯦꯡꯉꯒꯦ꯫ ꯑꯗꯨꯅ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕꯁꯨ ꯂꯩꯕꯤꯌꯨ꯫ So please be safe and be healthy. Bye bye. Good night. Bye bye, good night.